ꯍꯦꯜꯂꯣ ꯃꯌꯥꯝ, ꯃꯌꯥꯝ ꯄꯨꯝꯅꯃꯛꯄꯨ KH ꯕꯦꯕꯤꯅꯥ ꯀꯤꯆꯟꯒꯤ ꯆꯦꯅꯦꯜ ꯑꯁꯤꯗ ꯇꯔꯥꯝꯅ ꯑꯣꯛꯆꯔꯤ ꯃꯌꯥꯝ꯫ ꯃꯌꯥꯝ, ꯉꯁꯤꯒꯤ ꯑꯩꯒꯤ ꯚꯤꯗꯤꯑꯣꯁꯤꯗꯤ ꯀꯔꯤꯅꯣ ꯍꯥꯏꯕꯗ, ꯃꯌꯥꯝ, ꯍꯧꯖꯤꯛꯀꯤ ꯃꯇꯝꯗ ꯌꯥꯝꯅ ꯄꯥꯝꯅꯕ, ꯃꯔꯥꯡ ꯀꯥꯏꯅ ꯐꯪꯕ, ꯃꯐꯝ ꯑꯌꯥꯝꯕꯗ ꯐꯪꯕ ꯃꯣꯃꯣꯅꯤ꯫ ꯃꯣꯃꯣꯁꯦ ꯑꯩꯅ ꯉꯁꯤꯁꯦ ꯑꯩꯅ ꯌꯨꯝꯗ ꯆꯥꯅꯤꯡꯗꯅ ꯑꯩꯅ ꯃꯣꯃꯣ ꯍꯧꯔꯤ꯫ ꯑꯗꯨꯝ ꯑꯩꯅ ꯍꯧꯕ ꯃꯣꯃꯣꯒꯤ ꯔꯦꯁꯤꯄꯤꯁꯦ ꯃꯌꯥꯝꯗꯁꯨ ꯁꯤꯌꯔ ꯇꯧꯖꯒꯦ ꯍꯥꯏꯅ ꯑꯩꯅ ꯚꯤꯗꯤꯑꯣ ꯂꯧꯖꯍꯧꯔꯦ꯫ ꯑꯗꯣ ꯃꯌꯥꯝꯗ ꯑꯩꯒꯤ ꯃꯣꯃꯣꯁꯦ ꯁꯤꯌꯔ ꯇꯧꯖꯔꯒꯦ꯫ ꯚꯤꯗꯤꯑꯣꯁꯦ ꯌꯦꯡꯃꯤꯟꯅꯔꯁꯤ꯫ ꯑꯗꯨꯒ ꯑꯩꯒꯤ ꯆꯦꯅꯦꯜ ꯑꯁꯤꯕꯨ ꯌꯦꯡꯕꯤꯔꯤꯕ ꯏꯆꯤꯟ ꯏꯅꯥꯎ ꯄꯨꯝꯅꯃꯛꯄꯨ ꯑꯩꯅ thank you so much ꯍꯥꯏꯖꯔꯤ꯫ ꯉꯁꯤꯒꯤ ꯚꯤꯗꯤꯑꯣꯁꯦ ꯑꯁꯤꯁꯨ ꯑꯃꯨꯛ ꯍꯟꯅ ꯌꯦꯡꯃꯤꯟꯅꯔꯁꯤ꯫ ꯉꯁꯤꯒꯤ ꯚꯤꯗꯤꯑꯣꯁꯤꯁꯨ ꯑꯁꯤꯒꯤꯗꯃꯛꯇ ꯑꯍꯥꯟꯕꯗ ꯑꯩꯅ ꯑꯩꯈꯣꯏꯒꯤ ꯈꯥꯃꯦꯟ ꯑꯁꯤꯟꯕꯤꯁꯦ ꯃꯆꯨ ꯐꯖ ꯐꯖꯕ, ꯑꯗꯩ ꯃꯣꯔꯣꯛ ꯃꯆꯨ ꯐꯖꯕꯁꯦ ꯑꯁꯤꯁꯨ ꯑꯩꯅ ꯈꯔ ꯂꯧꯖꯔꯦ꯫ ꯈꯥꯃꯦꯟ ꯑꯁꯤꯟꯕꯤꯗꯤ ꯃꯔꯤꯈꯛꯅꯤ, ꯃꯣꯔꯣꯛ ꯈꯔꯒ ꯂꯧꯔꯦ꯫ ꯑꯁꯦ ꯀꯨꯀꯔꯁꯤꯒ ꯏꯁꯤꯡ ꯈꯔ ꯍꯥꯞꯄꯒ ꯈꯥꯃꯦꯟ ꯑꯁꯤꯟꯕꯤꯁꯤꯒ ꯃꯣꯔꯣꯛꯁꯤꯒ ꯍꯥꯞꯆꯤꯜꯂꯒ ꯑꯩ ꯐꯨꯠꯂꯅꯦꯕꯀꯣ꯫ ꯑꯗꯣ ꯃꯌꯥꯝ, ꯑꯩꯅ ꯌꯥꯝꯅ ꯉꯛꯄ, ꯃꯌꯥꯝꯗꯤ ꯎꯔꯕ ꯎꯗ꯭ꯔꯤꯕ ꯈꯪꯗꯦ, ꯑꯩꯅ ꯌꯥꯝꯅ ꯉꯛꯄ ꯁꯤꯒ ꯀꯩꯅꯣ, ꯌꯥꯝꯅ ꯅꯨꯡꯁꯤꯕ ꯀꯩꯅꯣ ꯑꯃ ꯎꯔꯦ꯫ ꯑꯗꯨꯗꯣ ꯃꯌꯥꯝꯗ ꯑꯩ ꯍꯥꯏꯖꯔꯛꯀꯦ꯫ ꯑꯗꯨꯗꯤ ꯀꯔꯤꯅꯣ ꯍꯥꯏꯕꯗ, ꯁꯟꯁꯦ ꯌꯦꯡꯉꯨ, ꯁꯟꯁꯦ, ꯁꯟ ꯃꯃꯥꯁꯦ ꯑꯃꯈꯛꯇꯅꯦꯕꯀꯣ꯫ ꯑꯗ ꯁꯅꯥꯎ ꯃꯆꯥꯁꯤꯗꯤ ꯆꯞ ꯃꯥꯟꯅꯕ ꯁꯅꯥꯎ ꯃꯆꯥꯁꯦ ꯑꯍꯨꯝꯈꯛ ꯑꯃꯨꯛꯇ ꯁꯪꯒꯣꯝ ꯄꯤꯊꯛꯏꯕ꯫ ꯑꯁꯤꯁꯦ ꯑꯩꯗꯤ ꯑꯃꯨꯛꯐꯥꯎ ꯎꯖꯗ꯭ꯔꯤ꯫ ꯃꯌꯥꯝ ꯁꯨꯃꯥꯏꯅ ꯃꯃꯥꯡꯗꯒ ꯎꯅꯈꯤꯕ ꯌꯥꯎꯕ꯭ꯔꯥ? ꯑꯗ ꯑꯩꯗꯤ ꯑꯍꯥꯟꯕ ꯎꯖꯕꯅꯤꯅ ꯑꯉꯛꯄ ꯐꯪꯕꯅꯦꯕꯀꯣ꯫ ꯑꯗꯨꯅ ꯑꯩꯅ ꯚꯤꯗꯤꯑꯣꯁꯦ ꯎꯕꯗꯨꯒ ꯚꯤꯗꯤꯑꯣꯁꯦ ꯂꯧꯔꯒ ꯑꯩꯅ ꯃꯌꯥꯝꯗ ꯈꯤꯇꯪ ꯎꯠꯆꯅꯤꯡꯗꯅ ꯑꯩꯅ ꯁꯤꯌꯔ ꯇꯧꯖꯔꯦ ꯃꯌꯥꯝ꯫ ꯑꯁꯤ ꯑꯉꯛꯄ ꯅꯨꯡꯁꯤꯕ ꯑꯃꯅꯤ ꯁꯤꯁꯦ ꯌꯦꯡꯉꯨꯀꯣ꯫ ꯁꯟꯕꯤꯁꯤꯅ ꯁꯅꯥꯎ ꯃꯆꯥ ꯑꯍꯨꯝꯁꯦ ꯑꯃꯨꯛꯇ ꯁꯪꯒꯣꯝ ꯄꯤꯊꯛꯏꯅꯤ꯫ ꯑꯗꯣ ꯁꯅꯥꯎ ꯃꯆꯥꯁꯦ ꯆꯥꯎꯕꯒꯤ ꯆꯥꯡꯁꯦ ꯆꯞ ꯃꯥꯟꯅꯔꯤꯕ꯫ ꯑꯃꯅ ꯄꯤꯛꯄ, ꯑꯃꯅ ꯆꯥꯎꯕ, ꯑꯗꯨꯁꯨ ꯅꯠꯇꯕ, ꯆꯥꯎꯕꯒꯤ ꯆꯥꯡꯁꯦ ꯆꯞ ꯃꯥꯟꯅꯩ꯫ ꯑꯉꯧꯕ ꯃꯆꯥꯁꯤ ꯑꯅꯤꯈꯛꯀ ꯑꯃꯨꯕ ꯑꯃꯈꯛꯀꯅꯦꯕꯀꯣ꯫ ꯃꯃꯥꯁꯤꯒꯤ ꯃꯆꯨꯁꯤꯁꯨ ꯉꯧꯔꯤꯑꯕ꯫ ꯑꯁꯤꯕꯨ ꯃꯃꯥꯡꯗ ꯃꯌꯥꯝꯅ ꯎꯅꯈꯤꯕ ꯌꯥꯎꯕ꯭ꯔꯥ ꯁꯤꯕꯨ? ꯑꯩꯗꯤ ꯄꯨꯔꯥ ꯉꯛꯏ ꯁꯤꯁꯦ꯫ ꯑꯗꯣ ꯍꯧꯖꯤꯛ ꯑꯁꯤ ꯈꯥꯃꯦꯟ ꯑꯁꯤꯟꯕꯤꯁꯤꯁꯨ ꯃꯨꯜꯂꯦ꯫ ꯃꯨꯜꯂꯒ ꯑꯩꯅ ꯁꯤꯒ ꯄ꯭ꯂꯦꯠ ꯑꯃꯗ ꯂꯧꯊꯣꯛꯑꯦ, ꯃꯣꯔꯣꯛꯁꯤꯒ ꯈꯥꯃꯦꯟ ꯑꯁꯤꯟꯕꯤꯁꯤꯒ꯫ ꯑꯗꯣ ꯃꯀꯨꯁꯤꯁꯨ ꯂꯧꯊꯣꯛꯆꯔꯦ꯫ ꯐꯨꯠꯂꯕꯅꯤꯅ ꯃꯀꯨꯁꯤ ꯂꯣꯏꯅ ꯄꯣꯛꯈꯥꯏꯌꯦꯕꯀꯣ꯫ ꯑꯗꯨꯗꯒꯤ ꯑꯩꯅ ꯁꯤꯒ ꯇꯪꯈꯥꯏ ꯇꯥꯔꯒ ꯑꯩꯅ ꯃꯤꯛꯆꯔ ꯖꯥꯔ ꯑꯃꯗ ꯂꯧꯔꯒ ꯐꯗꯤꯒꯣꯝ ꯈꯤꯇꯪ ꯑꯃ ꯍꯥꯞꯆꯜꯂꯦ, ꯊꯨꯝ ꯈꯤꯇꯪ ꯑꯃ ꯍꯥꯞꯆꯜꯂꯒ ꯆꯅꯝꯒ ꯁꯤꯡꯒ ꯁꯨꯕꯗꯣ ꯑꯗꯨ ꯈꯔ ꯍꯥꯞꯆꯜꯂꯦ꯫ ꯇꯤꯜꯍꯧ ꯃꯄꯨꯝ ꯑꯃꯈꯛ ꯁꯣꯏꯖꯜꯂꯦ꯫ ꯑꯗꯨꯒ ꯑꯩ ꯑꯁꯤ ꯇꯛꯈꯥꯏꯔꯒ ꯑꯩꯒꯤ ꯇꯃꯥꯇꯔ ꯆꯠꯅꯤ ꯑꯃ ꯔꯦꯗꯤ ꯇꯧꯔꯤꯅꯦꯕ ꯑꯍꯥꯟꯕꯗ꯫ ꯇꯃꯥꯇꯔ ꯆꯠꯅꯤꯁꯤꯁꯨ ꯔꯦꯗꯤ ꯑꯣꯏꯔꯦ ꯁꯤꯗ꯫ ꯑꯗꯣ ꯑꯩ ꯇꯦꯡꯀꯣꯠ ꯑꯃꯗ ꯈꯥꯏꯗꯣꯛꯑꯒ ꯊꯝꯖꯔꯦ꯫ ꯁꯤꯒ ꯄꯥꯇ꯭ꯔ ꯑꯃꯗ ꯈꯥꯏꯗꯣꯛꯑꯒ ꯁꯤꯒ ꯊꯝꯃꯦ꯫ ꯆꯠꯅꯤꯁꯤ ꯔꯦꯗꯤ ꯑꯣꯏꯔꯒ ꯁꯥꯏꯠꯇ ꯀꯨꯞꯁꯜꯂꯒ ꯊꯝꯃꯒꯦ꯫ ꯑꯗꯨꯒ ꯃꯣꯃꯣꯒꯤꯗꯃꯛꯇ ꯑꯇꯩ ꯄꯣꯠ ꯆꯩꯁꯤꯡꯗꯣ ꯑꯩ ꯊꯧꯔꯥꯡ ꯇꯧꯔꯦ꯫ ꯁꯤꯗꯁꯨ ꯀꯣꯕꯤ ꯈꯔ, ꯕꯟꯙꯥ ꯀꯣꯕꯤ, ꯄꯇꯥ ꯀꯣꯕꯤꯗꯣ ꯑꯗꯣ ꯈꯔ ꯁꯤꯠꯂꯦ, ꯀꯨꯞ ꯀꯨꯞꯅ ꯁꯦꯝꯃꯦ ꯁꯤꯗ꯫ ꯑꯗꯨꯒ ꯒꯥꯖꯔ ꯈꯖꯤꯛ ꯑꯃꯁꯨ ꯍꯥꯞꯄꯒꯦ ꯍꯥꯏꯅ ꯒꯥꯖꯔꯁꯨ ꯈꯤꯇꯪ ꯑꯃ ꯑꯩꯅ ꯁꯤꯠꯂꯒ ꯊꯝꯃꯦ꯫ ꯁꯤꯒ ꯍꯥꯞꯆꯤꯟꯖꯔꯦ꯫ ꯀꯣꯕꯤꯒ ꯒꯥꯖꯔꯒ ꯍꯥꯞꯄꯒ ꯃꯇꯨꯡꯗ ꯑꯩꯅ ꯇꯤꯜꯍꯧ ꯈꯔ ꯑꯃꯁꯨ ꯁꯤꯒ ꯀꯨꯞꯅ ꯁꯦꯝꯃꯒ ꯊꯝꯃꯦ, ꯑꯗꯨꯃꯨꯛ ꯑꯩꯅ ꯍꯥꯞꯆꯜꯂꯦ꯫ ꯑꯗꯨꯒ ꯙꯅꯤꯌꯥ ꯐꯗꯤꯒꯣꯝ ꯈꯔ ꯑꯃꯁꯨ ꯀꯨꯞꯅ ꯁꯦꯝꯃꯒ ꯍꯥꯞꯆꯜꯂꯒ ꯊꯝꯃꯦ꯫ ꯑꯁꯤꯒ ꯑꯩ ꯐꯖꯅ ꯃꯤꯛꯁ ꯇꯧꯁꯜꯂꯒ ꯇꯤꯜꯍꯧꯒ ꯆꯅꯝꯒ ꯁꯤꯡꯒ ꯉꯁꯥꯏ ꯁꯨꯈꯤꯕꯗꯣ ꯑꯗꯨꯗꯣ ꯁꯤꯒ ꯈꯔ ꯍꯥꯞꯆꯜꯂꯒꯦ꯫ ꯌꯥꯝꯅ ꯍꯥꯞꯇꯦ, ꯇꯤꯜꯍꯧ ꯅꯠꯇꯦ, ꯆꯅꯝꯒ ꯁꯤꯡꯒꯅꯤ꯫ ꯑꯗꯨꯒ ꯊꯨꯝꯁꯦ ꯏꯁꯥꯅ ꯆꯥꯒꯗꯕꯒꯤ ꯆꯥꯡꯗ ꯈꯔ ꯍꯥꯞꯄꯦ, ꯃꯣꯔꯣꯛꯇꯤ ꯍꯥꯞꯇ꯭ꯔꯦ꯫ ꯑꯗꯨꯒ ꯑꯀꯣꯟꯕꯗ ꯑꯩꯅ ꯁꯤ ꯍꯥꯞꯄꯤꯁꯦ ꯃꯌꯥꯝ ꯀꯔꯤ ꯑꯣꯏꯔꯝꯒꯅꯤ ꯑꯗꯣ ꯈꯟꯕꯤꯔꯣ꯫ ꯑꯩ ꯑꯂꯣꯏꯕꯗ ꯑꯩ ꯍꯥꯏꯖꯒꯦ꯫ ꯍꯧꯖꯤꯛꯇ ꯑꯂꯣꯏꯕꯗ ꯍꯥꯞꯈꯤꯕ ꯄꯣꯠꯇꯣ ꯑꯩ ꯑꯂꯣꯏꯕꯗ ꯍꯥꯏꯖꯔꯛꯀꯦ꯫ ꯑꯗꯨꯒ ꯐꯖꯅ ꯃꯤꯛꯁ ꯇꯧꯁꯟꯖꯔꯦ꯫ ꯃꯤꯛꯁ ꯇꯧꯁꯜꯂꯒ ꯊꯝꯃꯅꯤ꯫ ꯁꯤꯁꯦ ꯐꯖꯅ ꯃꯤꯛꯁ ꯇꯧꯁꯜꯂꯒ ꯃꯣꯟꯊꯕ ꯑꯗꯨꯃꯥꯏꯅ ꯑꯣꯏꯔꯦꯕ ꯄꯣꯠꯁꯦ꯫ ꯑꯁꯤ ꯊꯝꯃꯒ ꯑꯩ ꯑꯃꯨꯛꯀ ꯑꯃꯨꯛ ꯑꯇꯥꯁꯦ, ꯃꯣꯏꯗꯥꯁꯦ ꯈꯔ ꯑꯃ ꯔꯦꯗꯤ ꯑꯣꯏꯔꯒꯦ꯫ ꯀꯩꯅꯣ ꯃꯣꯃꯣꯗꯤ ꯇꯟ ꯑꯗꯨꯃꯥꯏꯅ ꯇꯣꯠꯇꯣꯏꯅꯤꯅ ꯃꯣꯏꯗꯥ ꯃꯊꯧ ꯇꯥꯏꯀꯣ꯫ ꯃꯣꯏꯗꯥ ꯍꯥꯞꯄꯒ ꯊꯨꯝ ꯈꯤꯇꯪ ꯑꯃ ꯍꯥꯞꯆꯤꯟꯈꯔꯦ꯫ ꯑꯗꯨꯒ ꯑꯩꯈꯣꯏꯒꯤ ꯔꯤꯐꯥꯏꯟ ꯑꯣꯏꯜꯗꯣ ꯑꯗꯨꯁꯨ ꯈꯤꯇꯪ ꯑꯃ ꯑꯩꯈꯣꯏ ꯍꯥꯞꯆꯤꯜꯂꯒ ꯃꯤꯛꯁ ꯇꯧꯁꯜꯂꯒ ꯑꯩꯈꯣꯏꯅ ꯑꯇꯥ ꯇꯟ ꯇꯣꯠꯄꯒꯤ ꯑꯗꯨꯃꯥꯏꯅ ꯐꯖꯅ ꯖꯥꯝꯁꯦ ꯐꯖꯅ ꯏꯁꯤꯡ ꯈꯔ ꯍꯥꯞꯄꯒ ꯇꯣꯠꯂꯅꯦꯕꯀꯣ꯫ ꯑꯇꯩꯗꯤ ꯑꯍꯦꯟꯕ ꯄꯣꯠ ꯆꯩꯗꯤ ꯑꯃꯐꯥꯎ ꯍꯥꯞꯇ꯭ꯔꯦ꯫ ꯑꯁꯤꯅ ꯏꯁꯤꯡꯁꯦ ꯈꯖꯤꯛ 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 ꯍꯥꯞꯄꯒ ꯃꯣꯏꯗꯥꯁꯦ ꯐꯖꯅ ꯅꯣꯏꯔꯒ ꯇꯣꯠꯂꯅꯤ꯫ ꯃꯣꯏꯗꯥꯁꯦ ꯐꯖꯅ ꯇꯣꯠꯂꯕ ꯃꯇꯨꯡꯗ ꯑꯩꯅ ꯑꯁꯦ ꯑꯃꯨꯛ ꯉꯥꯏꯍꯥꯛ ꯃꯤꯅꯤꯠ 5ꯒꯨꯝꯕ ꯑꯩ ꯊꯝꯒꯅꯦꯕꯀꯣ꯫ ꯑꯗꯣ ꯃꯣꯏꯗꯥꯁꯦ ꯃꯨꯟꯅ ꯇꯣꯠꯄꯒꯤꯗꯤ ꯃꯊꯧ ꯇꯥꯏ꯫ ꯑꯃꯨꯛꯇ ꯏꯁꯤꯡ ꯌꯥꯝꯅ ꯍꯥꯞꯆꯤꯜꯂꯒ ꯇꯣꯠꯄ ꯅꯠꯇꯕꯅꯤꯅ ꯃꯇꯝ ꯈꯛꯇꯪ ꯆꯪꯉꯦꯕꯀꯣ꯫ ꯑꯗꯨꯅꯤ ꯃꯣꯏꯗꯥꯁꯦ ꯇꯣꯠꯄꯁꯦ ꯐꯖꯅ ꯇꯣꯠꯂꯅꯤ꯫ ꯇꯣꯠꯄꯁꯨ ꯂꯣꯏꯁꯜꯂꯦ ꯑꯩꯒꯤ ꯃꯣꯏꯗꯥꯁꯦ꯫ ꯑꯗꯨꯒ ꯇꯣꯠꯄ ꯂꯣꯏꯔꯒ ꯑꯩꯅ ꯁꯤ ꯇꯤꯐꯤꯟ ꯑꯃꯗ ꯍꯥꯞꯆꯤꯜꯂꯒ ꯃꯤꯅꯤꯠ 5ꯒꯨꯝꯕ ꯄꯣꯊꯥꯍꯜꯂꯦ꯫ ꯃꯤꯅꯤꯠ 5ꯒꯨꯝꯕ ꯄꯣꯊꯥꯔꯤꯉꯩꯁꯤꯗ ꯑꯩꯅ ꯃꯥꯒꯤ ꯃꯣꯃꯣ ꯍꯧꯒꯗꯕ ꯁ꯭ꯇꯦꯟꯗꯣ, ꯑꯗꯨꯗꯣ ꯂꯧꯔꯒ ꯑꯩꯅ ꯏꯁꯤꯡ ꯈꯔ ꯍꯥꯞꯆꯤꯜꯂꯒ ꯏꯁꯤꯡꯁꯤ ꯃꯅꯤꯟꯁꯤꯒ ꯃꯨꯜꯍꯟꯗꯣꯏꯅꯤꯅꯀꯣ꯫ ꯑꯗꯣ ꯒ꯭ꯌꯥꯁ ꯃꯊꯛꯇ ꯊꯥꯡꯒꯠꯂꯦ꯫ ꯑꯗꯨꯒ ꯑꯩꯅ ꯃꯣꯃꯣ ꯁ꯭ꯇꯤꯝ ꯇꯧꯒꯗꯕ ꯃꯥꯒꯤ ꯄ꯭ꯂꯦꯠꯇꯨꯃꯨꯛ ꯑꯩꯅ ꯊꯥꯎ ꯈꯔ ꯇꯩꯁꯜꯂꯦ꯫ ꯇꯩꯔꯝꯃꯅꯦ, ꯍꯥꯏꯗꯤ ꯃꯣꯃꯣꯗꯣ ꯅꯞꯁꯜꯂꯒ ꯄꯣꯛꯈꯥꯏꯗꯅꯕꯒꯤꯅꯦꯕꯀꯣ꯫ ꯑꯗꯨꯒ ꯑꯩꯅ ꯀꯣꯔꯣꯛ ꯀꯣꯔꯣꯛ ꯀꯣꯏꯅ ꯃꯣꯏꯗꯥ ꯑꯇꯣꯠꯄꯗꯨꯒꯒꯤ ꯃꯤꯅꯤ ꯕꯣꯜ ꯃꯆꯥ ꯃꯆꯥ ꯁꯥꯔꯒ ꯁꯨꯃꯥꯏꯅ ꯑꯩꯅ ꯁꯦꯝꯒꯗꯕ ꯃꯣꯃꯣꯒꯤ ꯆꯥꯎꯕ, ꯀꯌꯥꯝ ꯆꯥꯎꯕ ꯁꯦꯞꯇ ꯁꯦꯝꯗꯣꯏꯅꯣ ꯑꯗꯨꯒꯤ ꯍꯤꯁꯥꯕ ꯃꯇꯨꯡ ꯏꯟꯅ ꯑꯩꯅ ꯃꯥꯒꯤ ꯔꯥꯎꯟ ꯁꯦꯞ ꯇꯧꯔꯒ ꯇꯟꯁꯦ ꯇꯛꯇꯣꯏꯅꯦꯕꯀꯣ꯫ ꯇꯟꯁꯤꯅ ꯆꯥꯎꯔꯤꯕ ꯃꯈꯩ ꯃꯣꯃꯣꯗꯣ ꯆꯥꯎꯗꯣꯏꯅꯦꯕ꯫ ꯃꯣꯃꯣꯗꯣ ꯀꯌꯥꯝ ꯆꯥꯎꯅ ꯁꯥꯅꯤꯡꯉꯤꯕ ꯅꯠꯇ꯭ꯔꯒ ꯀꯌꯥꯝ ꯄꯤꯛꯅ ꯁꯥꯅꯤꯡꯉꯤꯕ ꯏꯁꯥꯒꯤ ꯃꯣꯠ ꯃꯇꯨꯡ ꯏꯟꯅ ꯑꯁꯤꯒꯤ ꯇꯟꯁꯦ ꯇꯛꯑꯦ꯫ ꯇꯛꯑꯒ ꯑꯩꯅ ꯑꯁꯤꯗ ꯁꯨꯃꯥꯏꯅ ꯑꯃꯨꯛꯇ ꯈꯔ ꯇꯛꯁꯜꯂꯒ ꯑꯩꯅ ꯄ꯭ꯂꯦꯠ ꯑꯃꯗ ꯊꯥꯡꯒꯠꯂꯒ ꯊꯝꯃꯦ꯫ ꯍꯣꯔꯦꯟ ꯃꯣꯃꯣꯗꯣ ꯁꯦꯝꯃꯒ ꯄ꯭ꯂꯦꯠꯇ ꯍꯥꯞꯄ ꯅꯨꯡꯉꯥꯏꯅꯕ, ꯃꯥꯏ ꯇ꯭ꯔꯦꯗ ꯍꯥꯞꯄ ꯅꯨꯡꯉꯥꯏꯅꯕꯒꯤ ꯍꯥꯏꯗꯅ꯫ ꯑꯁꯨꯃꯥꯏꯅ ꯇꯧꯅ ꯑꯩꯅ ꯃꯣꯃꯣꯒꯤ ꯇꯟꯁꯦ ꯍꯥꯟꯅ ꯇꯛꯑꯒ ꯄ꯭ꯂꯦꯠ ꯑꯃꯗ ꯊꯝꯃꯦ꯫ ꯑꯗꯨꯒ ꯑꯩ ꯉꯁꯥꯏ ꯁꯦꯝꯈꯤꯕ ꯃꯤꯛꯆꯔꯗꯣ ꯂꯧꯔꯒ ꯄ꯭ꯂꯦꯠꯇꯨꯒꯤ ꯇꯟꯁꯦ ꯊꯥꯡꯒꯠꯂꯒ ꯑꯩꯅ ꯁꯤ ꯁꯦꯝꯅꯤꯡꯕ ꯁꯦꯞꯇ ꯑꯩꯅ ꯁꯦꯝꯖꯔꯦ꯫ ꯁꯦꯞꯁꯦ ꯑꯩ ꯃꯈꯜ ꯑꯅꯤꯈꯛꯇꯅꯤ ꯑꯩꯅ ꯁꯦꯝꯗꯣꯏꯕ꯫ ꯑꯍꯥꯟꯕꯗ ꯒꯨꯂꯥꯞ ꯂꯩꯒꯤ ꯁꯨꯃꯥꯏꯅ ꯑꯃꯨꯛ ꯁꯦꯝꯃꯦ, ꯑꯗꯨꯒ ꯑꯩꯅ ꯃꯊꯨꯞ ꯅꯥꯏꯅ ꯑꯃꯨꯛ ꯁꯦꯝꯒꯅꯦꯕꯀꯣ꯫ ꯑꯁꯤꯅꯤ ꯑꯩꯅ ꯃꯣꯃꯣ ꯍꯧꯕꯒꯤ ꯔꯦꯁꯤꯄꯤ, ꯑꯩꯒꯤꯅ ꯍꯧꯖꯕꯒꯤ ꯃꯑꯣꯡ ꯃꯇꯧꯁꯦ꯫ ꯃꯌꯥꯝꯁꯨ ꯃꯑꯣꯡ ꯃꯑꯣꯡꯗ ꯍꯧꯅꯔꯝꯒꯅꯤ ꯃꯌꯥꯝ꯫ ꯑꯩꯁꯦ ꯃꯥꯒꯤ ꯁꯦꯞꯁꯤꯗꯤ ꯃꯌꯥꯝꯅ ꯑꯄꯥꯝꯕ ꯃꯑꯣꯡꯗ ꯁꯦꯝꯕꯁꯨ ꯌꯥꯔꯦ꯫ ꯑꯩꯅ ꯁꯦꯝꯖꯕꯗꯨꯗꯤ ꯃꯌꯥꯝꯗ ꯎꯠꯆꯔꯦ꯫ ꯑꯩꯅ ꯁꯦꯝꯕꯗꯤ ꯁꯨꯃꯥꯏꯅ ꯁꯦꯞꯁꯦ ꯗꯤꯖꯥꯏꯟ ꯑꯅꯤꯈꯛꯇ ꯁꯦꯝꯃꯦ꯫ ꯑꯃꯅ ꯂꯩꯒꯤ ꯃꯑꯣꯡꯗ ꯁꯦꯝꯃꯦ, ꯑꯃꯅ ꯁꯨꯃꯥꯏꯅ ꯊꯨꯞꯄꯒ ꯁꯦꯝꯕꯁꯦ ꯑꯁꯨꯃꯥꯏꯅ ꯁꯦꯝꯃꯦ꯫ ꯑꯗꯨꯒ ꯇ꯭ꯔꯦ ꯑꯅꯤꯁꯦ, ꯇ꯭ꯔꯦ ꯑꯍꯨꯝꯅꯦꯕꯀꯣ, ꯇ꯭ꯔꯦ ꯑꯅꯤꯒꯤ ꯚꯤꯗꯤꯑꯣꯁꯤꯗꯤ ꯂꯧꯖꯔꯦ꯫ ꯇ꯭ꯔꯦ ꯑꯃꯗꯨꯁꯨ ꯑꯗꯨꯝ ꯁꯨꯃꯥꯏꯅ ꯑꯗꯨꯝ ꯁꯦꯝꯃꯦ꯫ ꯑꯗꯨꯒ ꯇ꯭ꯔꯦ ꯑꯍꯨꯝꯁꯦ ꯑꯩꯅ ꯃꯩ ꯃꯊꯛꯇ ꯊꯥꯡꯒꯠꯂꯒ ꯃꯤꯅꯤꯠ 15ꯒꯨꯝꯕ ꯑꯣꯝꯁꯤꯜꯂꯒ ꯐꯨꯠꯂꯦ꯫ ꯃꯩꯒꯤ ꯆꯥꯡꯁꯤꯗꯤ ꯑꯩꯈꯣꯏ ꯃꯤꯗꯤꯌꯝ ꯐ꯭ꯂꯦꯝꯗ ꯊꯝꯃꯒꯅꯦꯀꯣ ꯐꯨꯠꯂꯤꯅꯦꯕꯀꯣ꯫ ꯑꯗꯨꯃꯥꯏꯅ ꯇꯧꯔꯒ ꯐꯨꯠꯂꯕ ꯃꯇꯨꯡꯗ ꯃꯤꯅꯤꯠ 15ꯒꯨꯝꯕ ꯃꯇꯨꯡꯗ ꯑꯩꯒꯤ ꯃꯣꯃꯣꯁꯦ ꯃꯨꯜꯂꯦ꯫ ꯃꯨꯜꯂꯒ ꯑꯩꯅ ꯁꯤꯗ ꯄꯨꯊꯔꯛꯑꯦꯀꯣ꯫ ꯁꯤꯒ ꯄꯨꯊꯣꯔꯛꯑꯒ ꯃꯌꯥꯝꯗ ꯌꯦꯡꯍꯟꯖꯔꯒꯦ꯫ ꯃꯌꯥꯝ ꯐꯖꯅ ꯃꯨꯜꯂꯦ꯫ ꯃꯨꯜꯂꯒ ꯃꯩꯁꯦ ꯉꯥꯏꯍꯥꯛ ꯄꯨꯊꯔꯛꯄꯒꯁꯨ ꯂꯧꯊꯣꯛꯇꯦꯕ, ꯃꯤꯅꯤꯠ 1ꯒꯨꯝꯕ ꯂꯩꯔꯒ ꯑꯩꯅ ꯄ꯭ꯂꯦꯠꯇ ꯑꯃꯨꯛ ꯂꯧꯊꯣꯛꯇꯣꯏꯅꯦꯕꯀꯣ꯫ ꯑꯗꯣ ꯑꯩꯒꯤ ꯇ꯭ꯔꯦ ꯑꯅꯤꯃꯛ ꯌꯦꯡꯍꯟꯖꯔꯒꯦ꯫ ꯑꯁꯤꯁꯨ ꯃꯨꯜꯂꯕꯅꯤꯅ ꯌꯦꯡꯉꯨꯁꯦ, ꯐꯖꯗ꯭ꯔꯥ? ꯃꯨꯜꯂꯒ ꯆꯥꯎꯊꯣꯔꯛꯑꯦꯕꯀꯣ, ꯄꯣꯞꯊꯣꯔꯛꯄꯅꯦꯕ꯫ ꯑꯗꯨꯒ ꯑꯩ ꯑꯇꯣꯞꯄ ꯗꯤꯖꯥꯏꯟꯗ ꯊꯥꯡꯒꯠꯈꯤꯕ ꯃꯥꯒꯤ ꯇ꯭ꯔꯦꯗꯨꯁꯨ ꯃꯨꯜꯂꯦ, ꯃꯨꯜꯂꯕꯅꯤꯅ ꯁꯤꯁꯦ, ꯑꯁꯤꯅ ꯑꯃꯨꯛ ꯑꯁꯤꯒꯤ ꯁꯦꯞꯁꯤ ꯑꯃꯨꯛ ꯑꯩꯅ ꯂꯩ ꯑꯗꯨꯃꯥꯏꯅ ꯇꯧꯔ ꯁꯦꯝꯈꯤꯕꯗꯣ ꯑꯗꯨꯗꯨꯅꯤ꯫ ꯁꯨꯃꯥꯏꯅ ꯇꯧꯅ ꯑꯩꯒꯤ ꯃꯣꯃꯣꯁꯤꯡꯁꯦ ꯂꯣꯏꯅ ꯈꯥꯏꯗꯣꯛꯆꯔꯦ, ꯔꯦꯗꯤ ꯑꯣꯏꯔꯦ꯫ ꯍꯧꯖꯤꯛ ꯆꯥꯕꯁꯨ ꯌꯥꯔꯦ ꯃꯌꯥꯝ꯫ ꯑꯗꯣ ꯑꯩꯒꯤ ꯃꯣꯃꯣ ꯍꯧꯕꯒꯤ ꯚꯤꯗꯤꯑꯣꯁꯦ ꯃꯌꯥꯝ ꯌꯦꯡꯕꯗ ꯀꯔꯤꯃꯥꯏꯅ ꯇꯧꯔꯤ? ꯃꯌꯥꯝꯁꯨ ꯃꯌꯥꯝ ꯍꯧꯅꯔꯝꯒꯅꯤꯀꯣ꯫ ꯑꯩꯅ ꯍꯧꯕꯒꯤ ꯃꯑꯣꯡꯁꯤꯁꯨ ꯃꯌꯥꯝꯗ ꯁꯤꯌꯔ ꯇꯧꯖꯔꯦ ꯃꯌꯥꯝ꯫ ꯑꯗꯣ ꯑꯩꯒꯤ ꯃꯣꯃꯣꯁꯦ ꯔꯦꯗꯤ ꯑꯣꯏꯔꯦ꯫ ꯍꯧꯖꯤꯛ ꯔꯦꯗꯤ ꯑꯣꯏꯔꯕꯅꯤꯅ ꯃꯌꯥꯝ, ꯑꯩꯅ ꯉꯁꯥꯏ ꯊꯨꯝ ꯍꯥꯞꯄ ꯃꯇꯝꯗ ꯆꯥꯃꯁ ꯇꯪꯈꯥꯏ ꯑꯃ ꯍꯥꯞꯈꯤꯕꯗꯣ ꯑꯩꯅ ꯚꯤꯗꯤꯑꯣꯁꯤꯒꯤ ꯑꯂꯣꯏꯕꯗ ꯍꯥꯏꯖꯔꯛꯀꯦ ꯍꯥꯏꯈꯤꯕꯗꯣ, ꯑꯗꯣ ꯀꯩꯁꯨ ꯅꯠꯇꯦ ꯃꯌꯥꯝ꯫ ꯑꯩꯅ ꯑꯖꯤꯅꯥꯃꯣꯇꯣꯗꯣ ꯆꯥꯃꯁ ꯇꯪꯈꯥꯏꯒꯨꯝꯕ ꯈꯤꯇꯪ ꯍꯥꯞꯆꯤꯟꯈꯤꯕꯩ ꯋꯥꯇꯅꯤ꯫ ꯑꯗꯨꯅꯤ ꯑꯖꯤꯅꯥꯃꯣꯇꯣꯅꯤ ꯑꯩꯅ ꯍꯥꯞꯄꯤꯗꯣ꯫ ꯑꯗꯣ ꯃꯌꯥꯝ, ꯉꯁꯤꯒꯤ ꯑꯩꯒꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯑꯩꯒꯤ ꯃꯣꯃꯣꯁꯦ ꯑꯃꯨꯛ ꯃꯆꯦꯠ ꯈꯛ ꯑꯃꯨꯛ ꯌꯦꯡꯍꯟꯖꯔꯝꯒꯦ꯫ ꯑꯩꯅ ꯃꯅꯨꯡꯁꯦ ꯐꯖꯅ ꯃꯨꯜꯂꯤ ꯃꯨꯟꯗꯦꯗꯣ ꯑꯩ ꯌꯦꯡꯍꯟꯖꯔꯛꯀꯦ꯫ ꯃꯅꯨꯡꯁꯦ ꯐꯖꯅ ꯃꯨꯜꯂꯦ, ꯍꯥꯎꯁꯨ ꯌꯥꯝꯅ ꯍꯥꯎꯔꯦ ꯃꯌꯥꯝ꯫ ꯁꯤ ꯃꯅꯨꯡꯁꯦ ꯊꯨꯒꯥꯏꯔꯒ ꯌꯦꯡꯍꯜꯂꯛꯀꯦꯕꯀꯣ ꯃꯌꯥꯝ꯫ ꯐꯖꯅ ꯃꯨꯟꯗ꯭ꯔꯥ? ꯑꯗꯣ ꯍꯥꯎꯁꯨ ꯌꯥꯝꯅ ꯍꯥꯎꯔꯦꯕꯀꯣ꯫ ꯑꯗꯣ ꯑꯩꯒꯤ ꯆꯦꯅꯦꯜ ꯑꯁꯤꯕꯨ ꯌꯦꯡꯕꯤꯕ ꯏꯆꯤꯜ ꯏꯅꯥꯎ ꯄꯨꯝꯅꯃꯛꯄꯨ ꯑꯩꯅ thank you ꯍꯥꯏꯖꯔꯤ꯫ ꯄ꯭ꯂꯤꯖ ꯂꯥꯏꯛ, ꯁꯤꯌꯔ, ꯁꯕꯁꯀ꯭ꯔꯥꯏꯕ ꯇꯧꯔꯒ ꯁꯞꯄꯣꯔꯠ ꯇꯧꯕꯤꯔꯝꯃꯨ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯩꯁꯨ ꯃꯣꯃꯣ ꯆꯥꯕꯒꯤ ꯚꯤꯗꯤꯑꯣꯁꯦ ꯃꯆꯦꯠ ꯑꯃꯈꯛ ꯁꯤꯌꯔ ꯇꯧꯖꯔꯒ ꯑꯩ ꯃꯌꯥꯝꯕꯨ thank you ꯍꯥꯏꯖꯔꯤ꯫